ꯍꯧꯖꯤꯛ ꯊꯕꯛꯀꯤ ꯄꯥꯎ ꯄꯤꯖꯔꯤ꯫ ꯃꯅꯤꯄꯨꯔ ꯍꯦꯜꯊ ꯗꯤꯄꯥꯔꯠꯃꯦꯟꯠꯅ ꯊꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, ꯒ꯭ꯔꯨꯞ D ꯑꯃꯗꯤ ꯒ꯭ꯔꯨꯞ 4ꯒꯤ ꯑꯍꯥꯡꯕ ꯐꯝ 47ꯀꯤꯗꯃꯛ ꯊꯋꯥꯏ ꯌꯥꯎꯕ ꯃꯤꯑꯣꯏꯁꯤꯡꯗꯒꯤ ꯗꯔꯈꯥꯁ ꯀꯧꯔꯤ꯫ ꯀꯟꯇ꯭ꯔꯦꯛꯆꯨꯑꯦꯜ ꯕꯦꯁꯤꯁꯇ ꯂꯧꯒꯗꯧꯔꯤꯕ ꯄꯣꯁꯠꯁꯤꯡ ꯑꯗꯨꯗꯤ ꯑꯦꯇꯦꯟꯗꯦꯟꯠ ꯑꯃ, MTS 36, ꯆꯧꯀꯤꯗꯥꯔ ꯇꯔꯨꯛ ꯑꯃꯗꯤ ꯀꯨꯛ ꯃꯔꯤꯅꯤ꯫ ꯍꯥꯏꯔꯤꯕ ꯐꯝꯁꯤꯡ ꯑꯁꯤꯒꯤꯗꯃꯛ ꯃꯁꯥꯒꯤ ꯆꯍꯤ 18ꯗꯒꯤ 38 ꯐꯥꯎꯕꯗ ꯂꯩꯕ ꯃꯍꯩꯒꯤ ꯊꯥꯛ ꯀ꯭ꯂꯥꯁ 10 ꯂꯣꯏꯔꯕ ꯃꯤꯑꯣꯏꯁꯤꯡꯅ ꯖꯨꯂꯥꯏ ꯊꯥꯒꯤ 2 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯗꯤꯔꯦꯛꯇꯣꯔꯦꯠ ꯑꯣꯐ ꯑꯦꯖꯨꯀꯦꯁꯟ ꯏꯁ꯭ꯠꯀꯤ ꯃꯈꯥꯗ ꯁꯃꯒ꯭ꯔ ꯁꯤꯛꯁꯥꯗ ꯀꯟꯇ꯭ꯔꯦꯛ ꯕꯦꯁꯤꯁꯇ ꯑꯍꯥꯡꯕ ꯐꯝ 742ꯒꯤꯗꯃꯛ ꯗꯔꯈꯥꯁ ꯀꯧꯔꯤ꯫ ꯑꯍꯥꯡꯕ ꯐꯝꯁꯤꯡ ꯑꯗꯨꯗꯤ MIS coordinator 10, resource person ꯃꯔꯤ, ꯁ꯭ꯄꯦꯁꯤꯑꯦꯜ ꯒ꯭ꯔꯦꯖꯨꯑꯦꯠ ꯇꯤꯆꯔ 13, ꯕ꯭ꯂꯣꯛ ꯔꯤꯁꯣꯔꯁ ꯄꯔꯁꯟ 152, DEO ꯃꯉꯥ, ꯑꯦꯀꯥꯎꯟꯇꯦꯟꯠ ꯃꯉꯥ, CRC coordinator 225, Hindi graduate teacher 210, Hindi primary teacher 118ꯅꯤ꯫ ꯍꯥꯏꯔꯤꯕ ꯐꯝꯁꯤꯡ ꯑꯁꯤꯒꯤꯗꯃꯛ ꯃꯁꯥꯒꯤ ꯆꯍꯤ 18ꯗꯒꯤ 41 ꯐꯥꯎꯕꯗ ꯂꯩꯕ ꯍꯥꯏꯔꯤꯕ ꯐꯝꯁꯤꯡ ꯑꯁꯤꯒꯤ ꯆꯥꯟꯅꯕ ꯃꯍꯩꯒꯤ ꯊꯥꯛ ꯂꯣꯏꯔꯕ ꯃꯤꯑꯣꯏꯁꯤꯡꯅ ꯖꯨꯂꯥꯏ ꯊꯥꯒꯤ 5 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯃꯅꯤꯄꯨꯔ ꯁ꯭ꯇꯦꯠ ꯄꯥꯋꯔ ꯀꯝꯄꯅꯤ ꯂꯤꯃꯤꯇꯦꯗ, MSPCLꯒꯤ ꯍꯥꯡꯗꯨꯅ ꯂꯩꯔꯤꯕ ꯖꯨꯅꯤꯌꯔ ꯑꯦꯁꯇꯥꯕ꯭ꯂꯤꯁꯃꯦꯟꯠ ꯑꯦꯁꯤꯁꯇꯦꯟꯠꯀꯤ ꯐꯝ ꯇꯔꯨꯛ, ꯀꯟꯇ꯭ꯔꯣꯜ ꯔꯨꯝ ꯑꯦꯁꯤꯁꯇꯦꯟꯠꯀꯤ 20, ꯗ꯭ꯔꯥꯏꯚꯔ ꯑꯅꯤ ꯑꯃꯗꯤ ꯖꯨꯅꯤꯌꯔ ꯁꯤꯁꯇꯦꯝ ꯑꯦꯁꯤꯁꯇꯦꯟꯠꯀꯤ ꯄꯣꯁꯠ 58ꯒꯤꯗꯃꯛ ꯊꯋꯥꯏ ꯌꯥꯎꯕ ꯃꯤꯑꯣꯏꯁꯤꯡꯗꯒꯤ ꯗꯔꯈꯥꯁ ꯀꯧꯔꯤ꯫ ꯀꯟꯇ꯭ꯔꯦꯛ ꯕꯦꯁꯤꯁꯇ ꯂꯧꯒꯗꯧꯔꯤꯕ ꯐꯝꯁꯤꯡ ꯑꯁꯤꯒꯤꯗꯃꯛ ꯃꯁꯥꯒꯤ ꯆꯍꯤ 18ꯗꯒꯤ 38 ꯐꯥꯎꯕꯒꯤ ꯃꯅꯨꯡꯗ ꯂꯩꯕ ꯍꯥꯏꯔꯤꯕ ꯐꯝꯁꯤꯡ ꯑꯁꯤꯒ ꯆꯥꯟꯅꯕ ꯃꯍꯩꯒꯤ ꯊꯥꯛ ꯂꯣꯏꯔꯕ ꯃꯤꯑꯣꯏꯁꯤꯡꯅ ꯖꯨꯂꯥꯏ ꯊꯥꯒꯤ 8 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯁ꯭ꯇꯥꯐ ꯁꯦꯂꯦꯛꯁꯟ ꯀꯃꯤꯁꯟ, SSCꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, ꯃꯜꯇꯤ ꯇꯥꯁꯀꯤꯡ ꯅꯟ ꯇꯦꯛꯅꯤꯀꯦꯜ ꯁ꯭ꯇꯥꯐ ꯑꯃꯗꯤ ꯍꯕꯤꯜꯗꯥꯔ, CBIC and CBN examination 2024ꯒꯤꯗꯃꯛ ꯗꯔꯈꯥꯁ ꯀꯧꯔꯤ꯫ ꯊꯋꯥꯏ ꯌꯥꯎꯕ ꯃꯤꯑꯣꯏꯁꯤꯡꯅ ꯍꯥꯏꯔꯤꯕ ꯐꯝꯁꯤꯡ ꯑꯁꯤꯒꯤꯗꯃꯛ ꯃꯁꯥꯒꯤ ꯆꯍꯤ 18ꯗꯒꯤ 27 ꯐꯥꯎꯕꯒꯤ ꯃꯅꯨꯡꯗ ꯂꯩꯕ ꯍꯥꯏꯔꯤꯕ ꯐꯝꯁꯤꯡ ꯑꯁꯤꯒ ꯆꯥꯟꯅꯕ ꯃꯍꯩꯒꯤ ꯊꯥꯛ ꯂꯣꯏꯔꯕ ꯃꯤꯑꯣꯏꯅ ꯖꯨꯂꯥꯏ ꯊꯥꯒꯤ 31 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ Directorate General Border Security Force, BSFꯅ ꯊꯥꯗꯣꯔꯛꯄ notification ꯑꯃꯒꯤ ꯃꯇꯨꯡ ꯏꯟꯅ, ꯗꯤꯔꯦꯛꯇꯣꯔꯦꯠ ꯑꯁꯤꯗ ꯍꯥꯡꯗꯨꯅ ꯂꯩꯔꯤꯕ ASI, stenographer ꯑꯃꯗꯤ ꯍꯦꯗ ꯀꯣꯟꯁꯇꯦꯕꯜ ꯃꯤꯅꯤꯁꯇꯔꯤꯌꯦꯜ ꯐꯝꯁꯤꯡꯒꯤꯗꯃꯛ ꯗꯔꯈꯥꯁ ꯀꯧꯔꯤ꯫ ꯐꯝ ꯑꯁꯤꯒꯤꯗꯃꯛ ꯃꯁꯥꯒꯤ ꯆꯍꯤ 18ꯗꯒꯤ 25 ꯐꯥꯎꯕꯒꯤ ꯃꯅꯨꯡꯗ ꯂꯩꯕ ꯃꯍꯩꯒꯤ ꯊꯥꯛ ꯀ꯭ꯂꯥꯁ 12 ꯂꯣꯏꯔꯕꯁꯤꯡꯅ ꯖꯨꯂꯥꯏ ꯊꯥꯒꯤ 8 ꯐꯥꯎꯕꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯁ꯭ꯇꯥꯐ ꯁꯦꯂꯦꯛꯁꯟ ꯀꯃꯤꯁꯟ, SSCꯅ ꯊꯥꯗꯣꯔꯛꯄ ꯅꯣꯇꯤꯐꯤꯀꯦꯁꯟ ꯑꯃꯒꯤ ꯃꯇꯨꯡ ꯏꯟꯅ, Combined Graduate Level, CGL Exam 2024 Group B ꯑꯃꯗꯤ Cꯒꯤ ꯑꯍꯥꯡꯕ ꯐꯝꯁꯤꯡꯒꯤꯗꯃꯛ ꯗꯔꯈꯥꯁ ꯀꯧꯔꯤ꯫ ꯍꯥꯏꯔꯤꯕ ꯐꯝꯁꯤꯡ ꯑꯁꯤꯒꯤꯗꯃꯛ ꯃꯁꯥꯒꯤ ꯆꯍꯤ 18ꯗꯒꯤ 38 ꯐꯥꯎꯕꯗ ꯂꯩꯕ ꯃꯍꯩꯒꯤ ꯊꯥꯛ ꯒ꯭ꯔꯦꯖꯨꯑꯦꯠ ꯂꯣꯏꯔꯕ ꯃꯤꯑꯣꯏꯁꯤꯡꯅ ꯖꯨꯂꯥꯏꯒꯤ 24 ꯐꯥꯎꯕꯒꯤ ꯃꯅꯨꯡꯗ ꯗꯔꯈꯥꯁ ꯄꯤꯁꯤꯜꯂꯛꯄ ꯌꯥꯒꯅꯤ ꯍꯥꯏꯔꯤ꯫ ꯃꯊꯛꯇ ꯄꯤꯖꯈꯤꯕ ꯊꯕꯛꯀꯤ ꯄꯥꯎ ꯑꯁꯤꯒꯤ ꯑꯀꯨꯞꯄ ꯃꯔꯣꯜꯒꯤꯗꯃꯛ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫